ꯅꯤꯡꯁꯤꯡꯖꯕ ꯏꯀꯥꯏ ꯈꯨꯝꯅꯖꯔꯤꯕꯤ CSO ꯀ꯭ꯂꯕꯁꯤꯡ ꯑꯃꯗꯤ ꯑꯁꯥꯝꯒꯤ ꯂꯩꯕꯥꯛ ꯃꯤꯌꯥꯝꯒꯤ ꯃꯐꯝꯗ ꯀꯣꯑꯣꯔꯗꯤꯅꯦꯁꯟ ꯀꯃꯤꯇꯤ ꯑꯣꯟ ꯀ꯭ꯔꯥꯏꯁꯤꯁ ꯑꯣꯐ ꯃꯩꯇꯩ ꯃꯅꯤꯄꯨꯔꯤ ꯀꯣꯀꯣꯀꯣꯝꯒꯤ ꯃꯥꯏꯀꯩꯗꯒꯤ ꯑꯄꯤꯜ ꯑꯃ ꯇꯧꯖꯔꯤ ꯃꯗꯨꯗꯤ ꯍꯧꯈꯤꯕ ꯃꯇꯝ ꯈꯔꯒꯤ ꯃꯃꯥꯡꯗ ꯀꯁꯥꯏꯄꯨꯔ ꯄꯥꯔꯠ 1ꯗꯒꯤ ꯂꯥꯏꯁ꯭ꯔꯝ ꯀꯃꯜ ꯕꯥꯕꯨꯅ ꯂꯩꯃꯈꯣꯡꯒꯤ ꯑꯥꯔꯃꯤ ꯀꯦꯝꯞꯇꯒꯤ ꯃꯥꯡꯈꯤꯕꯒ ꯂꯣꯏꯅꯅ ꯉꯁꯤ ꯐꯥꯎꯕ ꯊꯤꯕ ꯐꯪꯗꯗꯨꯅ ꯂꯩꯔꯤ ꯑꯃꯁꯨꯡ ꯏꯀꯨꯏ ꯀꯨꯏꯗ꯭ꯔꯤꯉꯩꯒꯤ ꯃꯃꯥꯡꯗ ꯖꯤꯔꯤꯕꯥꯝꯒꯤ ꯕꯣꯔꯣꯕꯦꯀ꯭ꯔꯥꯗꯒꯤ ꯅꯨꯄꯤ ꯑꯃꯗꯤ ꯑꯉꯥꯡ ꯄꯨꯟꯅ ꯃꯤꯆꯝ 3 ꯐꯥꯈꯤꯕ ꯑꯃꯗꯤ ꯇꯝꯊꯤꯕ ꯃꯑꯣꯡꯗ ꯍꯥꯠꯇꯣꯛꯄꯤꯔꯛꯇꯨꯅ ꯕꯔꯥꯛ ꯇꯨꯔꯦꯜꯗ ꯇꯥꯎꯊꯍꯜꯂꯛꯈꯤ꯫ ꯄꯟꯖꯈꯤꯕ ꯊꯧꯗꯣꯛ ꯋꯥꯊꯣꯛꯁꯤꯡ ꯑꯁꯤꯒ ꯃꯔꯤ ꯂꯩꯅꯅ ꯑꯁꯥꯝꯗ ꯈꯨꯟꯗꯥꯔꯤꯕ ꯃꯩꯇꯩꯁꯤꯡꯅ ꯍꯔꯥꯎ ꯀꯨꯝꯍꯩ ꯑꯗꯨꯗꯤ DJ, ꯊꯥꯕꯜ ꯆꯣꯡꯕ, ꯃ꯭ꯌꯨꯖꯤꯀꯦꯜ ꯅꯥꯏꯠ, ꯁꯨꯃꯥꯡ ꯂꯤꯂꯥꯒꯤ ꯑꯣꯏꯕ ꯊꯧꯔꯝꯁꯤꯡ ꯇꯧꯕꯤꯗꯅꯕ ꯍꯥꯏꯖꯔꯤ꯫ ꯃꯔꯝꯗꯤ ꯃꯅꯤꯄꯨꯔꯒꯤ ꯌꯥꯝꯅ ꯂꯨꯔꯕ ꯇꯥꯟꯖꯥ ꯑꯁꯤꯒ ꯂꯣꯏꯅꯅ ꯀꯁꯥꯔꯗ ꯐꯥꯎꯕ ꯑꯋꯥ ꯆꯩꯊꯦꯡ ꯃꯥꯌꯣꯛꯅꯔꯛꯂꯤꯕ ꯁꯔꯛ ꯑꯁꯤꯗ ꯑꯁꯥꯝꯒꯤ ꯃꯩꯇꯩ ꯑꯃ ꯑꯣꯏꯅ ꯑꯋꯥ ꯆꯩꯊꯦꯡ ꯅꯪꯂꯤꯕ ꯏꯕꯨꯡꯁꯤꯡꯒꯤ ꯑꯋꯥꯕ ꯑꯁꯤꯗ ꯁꯔꯨꯛ ꯌꯥꯃꯤꯟꯅꯗꯨꯅ ꯂꯥꯏꯁ꯭ꯔꯝ ꯀꯃꯜ ꯕꯥꯕꯨ ꯃꯥꯡꯈꯤꯕꯒꯤ ꯊꯧꯗꯣꯛꯁꯤꯅ ꯇꯪ ꯇꯥꯕ ꯑꯃ ꯈꯪꯗ꯭ꯔꯤꯕ ꯐꯥꯎꯕ ꯄꯨꯛꯅꯤꯡ ꯐꯥꯗꯗꯨꯅ ꯍꯔꯥꯎ ꯀꯨꯝꯍꯩ ꯑꯃꯠꯇ ꯇꯧꯕꯤꯗꯅꯕ ꯅꯤꯡꯁꯤꯡꯖꯔꯤ꯫